ꯉꯔꯥꯡꯁꯤ ꯖꯨꯟꯒꯤ ꯇꯥꯡ 22, ꯅꯣꯡꯃꯥꯏꯖꯤꯡ ꯅꯨꯃꯤꯠ ꯍꯥꯏꯔꯤꯕ ꯅꯨꯃꯤꯠ ꯑꯁꯤꯗ ꯑꯩ ꯏꯁꯥꯃꯛ ꯑꯃꯁꯨꯡ ꯑꯩꯒꯤ ꯏꯅꯥꯎꯁꯤꯒ ꯃꯣꯏꯔꯥꯡꯗ ꯔꯥꯏꯗꯔꯁ ꯀ꯭ꯂꯕ ꯑꯃꯒꯤ ꯐꯥꯎꯟꯗꯦꯁꯟ ꯗꯦ ꯌꯥꯎꯕ ꯆꯠꯆꯔꯨꯕꯅꯤ꯫ ꯑꯗꯨꯗ ꯑꯩꯒꯤ ꯏꯅꯥꯎꯁꯤꯒꯤ ꯊꯕꯛ ꯑꯔꯨꯕ ꯑꯃ ꯂꯩꯔꯦꯅ ꯑꯩꯈꯣꯏ ꯑꯅꯤꯁꯤ ꯒꯥꯔꯤ ꯃꯆꯥ ꯑꯃꯗ ꯍꯥꯏꯒꯠꯂꯛꯄꯅꯤ꯫ ꯑꯩꯈꯣꯏ ꯑꯅꯤꯅ ꯒꯥꯔꯤ ꯃꯆꯥꯗꯨꯗ ꯍꯥꯏꯒꯠꯂꯛꯄ ꯃꯇꯝꯗ ꯕꯁ, ꯑꯩꯈꯣꯏꯒꯤ ꯕꯁ ꯈꯔ ꯆꯥꯎꯋꯦ, ꯇ꯭ꯔꯤꯁꯨꯜ ꯊꯥꯕ ꯑꯣꯏ ꯃꯥꯜꯂꯦ ꯑꯩꯅ ꯁꯨꯝ ꯈꯟꯕꯗ꯫ ꯕꯁꯇꯣ ꯑꯩꯈꯣꯏꯒꯤ ꯕ꯭ꯂꯨ ꯍꯤꯜꯒꯤ ꯇꯥꯏꯞꯇ ꯇꯧꯕ ꯕꯁ ꯑꯃ ꯃꯣꯏꯔꯥꯡ ꯂꯝꯈꯥꯏꯗꯒꯤꯅ ꯃꯣꯏꯔꯥꯡꯗꯒꯤ ꯀꯤꯂꯣꯃꯤꯇꯔ 1-2 ꯍꯦꯟꯗꯣꯛꯄ ꯐꯥꯎꯕ ꯒꯥꯔꯤꯁꯦ ꯑꯩꯈꯣꯏꯅ ꯍꯣꯔꯣꯟ ꯈꯣꯡꯉ ꯂꯥꯛꯄ ꯃꯇꯝꯗ ꯒꯥꯔꯤꯁꯦ ꯁꯥꯏꯠ ꯄꯤꯌꯨ ꯌꯥꯗꯕ꯫ ꯊꯕꯛ ꯑꯊꯨꯕ ꯑꯃ ꯂꯥꯛꯄꯅꯤꯅ ꯒꯥꯔꯤꯗꯨ ꯃꯃꯥꯡꯗ ꯈꯥꯝꯖꯤꯜꯂꯒ ꯑꯩꯈꯣꯏꯅ ꯀꯔꯤꯒꯤꯅꯣ ꯒꯥꯔꯤꯁꯦ ꯁꯥꯏꯠ ꯄꯤꯗ꯭ꯔꯤꯁꯦꯅ ꯍꯪꯕ ꯃꯇꯝꯗ, ꯃꯈꯣꯏꯒꯤꯁꯤ ꯗ꯭ꯔꯥꯏꯚꯔꯗꯨꯁꯨ ꯌꯨ ꯈꯔ ꯊꯛꯂꯛꯄ ꯃꯥꯜꯂꯦ꯫ ꯑꯗꯨꯒꯤ ꯃꯥꯒꯤ ꯉꯔꯥꯡꯒꯤ ꯔꯤꯄꯣꯔꯠꯁꯦ ꯑꯩꯈꯣꯏ ꯕꯤꯁꯦꯟꯄꯨꯔ ꯄꯨꯂꯤꯁ ꯁ꯭ꯇꯦꯁꯟꯗꯁꯨ ꯂꯩꯈ꯭ꯔꯕꯅꯤ, ꯃꯥꯒꯤ ꯃꯦꯗꯤꯀꯦꯜ ꯑꯦꯛꯖꯥꯃꯤꯅꯦꯁꯟ ꯇꯧꯕꯒꯤ꯫ ꯍꯥꯏꯔꯤꯕ ꯃꯐꯝꯁꯤꯗꯩꯁꯤꯗ ꯑꯩꯈꯣꯏꯁꯦ ꯅꯤꯡꯉꯥꯏ ꯁꯪꯗꯥꯅꯕ ꯇꯧꯕꯗꯒꯤ ꯃꯈꯣꯏꯒꯤ ꯒꯥꯔꯤꯗꯨ ꯇꯣꯡꯉꯛꯄ ꯃꯣꯏ ꯑꯍꯨꯝ ꯃꯔꯤ, ꯃꯔꯨꯑꯣꯏꯅ ꯃꯤ ꯑꯃꯨꯕ ꯈꯔ ꯆꯥꯎꯕ ꯑꯃ ꯌꯥꯎꯔꯛꯑꯦ ꯃꯣꯏꯒꯤꯁꯦ꯫ ꯑꯗꯨꯒ ꯇꯧꯔꯒ ꯃꯈꯣꯏ ꯑꯍꯨꯝ ꯃꯔꯤ ꯆꯪꯉꯒ ꯑꯩꯈꯣꯏ ꯑꯅꯤꯁꯤ ꯍꯥꯟꯅ ꯃꯣꯏꯔꯥꯡꯒꯤ ꯊꯝꯅꯥꯎꯄꯤ ꯌꯧꯗ꯭ꯔꯤꯉꯩ ꯃꯣꯏꯔꯥꯡꯒꯤ ꯉꯥꯡꯈ꯭ꯋꯥꯏ ꯈꯔ ꯍꯦꯟꯒꯠꯂꯛꯑꯒ ꯂꯩꯕ MSPDCLꯒꯤ ꯑꯣꯐꯤꯁ ꯃꯃꯥꯡ ꯑꯗꯨꯋꯥꯏꯗꯅꯤ ꯑꯍꯥꯟꯕ ꯊꯧꯗꯣꯛ ꯊꯣꯛꯏꯕꯁꯤ꯫ ꯑꯗꯨꯗ ꯃꯣꯏ ꯑꯍꯨꯝ ꯃꯔꯤ ꯆꯪꯉꯒ ꯑꯩꯈꯣꯏꯒꯤ ꯏꯆꯤꯟ ꯏꯅꯥꯎꯁꯤ ꯈꯔ ꯇꯝꯊꯤꯅ ꯐꯨꯔꯦ꯫ ꯑꯩ ꯏꯁꯥꯃꯛꯁꯨ ꯁꯤꯗꯩꯁꯤꯗ ꯃꯤꯠꯇ ꯑꯁꯣꯛꯄ ꯂꯩꯔꯤ, ꯑꯗꯨꯒ ꯂꯦꯡꯕꯥꯟꯗꯁꯨ ꯃꯈꯣꯏꯅ ꯐꯨꯔꯛꯄꯒꯤ ꯂꯦꯡꯕꯥꯟꯗꯁꯨ ꯑꯁꯣꯛꯄ ꯂꯩꯔꯤ꯫ ꯑꯗꯨꯒ ꯑꯩꯒꯤ ꯏꯅꯥꯎꯁꯤꯁꯨ ꯃꯈꯨꯠ ꯁꯣꯛꯑꯦ꯫ ꯑꯗꯨ ꯂꯣꯏꯔꯒ ꯑꯩꯈꯣꯏꯅ ꯒꯥꯔꯤꯁꯤꯒ ꯅꯤꯡꯉꯥꯏ ꯁꯪꯗꯥꯅꯕ ꯂꯣꯏꯔꯕ ꯃꯇꯨꯡꯗ ꯊꯧꯒꯠꯂꯛꯄꯗ ꯑꯩꯈꯣꯏꯒꯤ ꯀ꯭ꯂꯕꯀꯤ ꯏꯆꯤꯟ ꯏꯅꯥꯎꯁꯤꯡꯅ ꯑꯩꯈꯣꯏ ꯑꯅꯤ ꯐꯨꯔꯦ, ꯑꯩꯈꯣꯏ ꯑꯅꯤ ꯁꯣꯛꯑꯦ ꯍꯥꯏꯕꯁꯤ ꯇꯥꯕꯗꯒꯤ ꯄꯣꯠꯁꯪꯕꯝ ꯌꯧꯔꯝꯗꯥꯏꯗ ꯑꯩꯈꯣꯏꯒꯤ ꯀ꯭ꯂꯕꯀꯤ ꯏꯆꯤꯟ ꯏꯅꯥꯎ ꯃꯣꯏ ꯈꯔ ꯂꯩꯔꯝꯃꯒ ꯋꯥ ꯆꯥꯝꯊꯣꯛꯅꯅꯕ ꯍꯣꯠꯅꯔꯤꯉꯩꯗ ꯕꯁꯇꯨꯗꯒꯤ ꯀꯣꯟꯇ꯭ꯔꯦꯛꯇꯔꯅꯤ ꯍꯥꯏꯕ ꯅꯨꯄꯥ ꯑꯃ ꯀꯨꯝꯃꯛꯑꯒ ꯋꯥꯔꯤ ꯁꯥꯟꯅꯔꯤꯉꯩꯗ ꯈꯨꯠ ꯊꯥꯕ ꯑꯃ ꯍꯧꯔꯛꯄꯗꯒꯤ ꯍꯥꯏꯔꯤꯕ ꯎꯄꯣꯛꯄꯤ ꯑꯃꯁꯨꯡ ꯄꯣꯠꯁꯪꯕꯝ ꯌꯧꯗ꯭ꯔꯤꯉꯩ ꯃꯔꯛꯁꯤꯗꯩꯁꯤꯗ ꯑꯃꯨꯛ ꯍꯟꯅ ꯍꯥꯏꯔꯤꯕ ꯂꯥꯛꯏꯕ ꯀꯥꯡꯕꯨꯁꯤ ꯑꯩꯈꯣꯏ ꯈꯨꯠ ꯊꯣꯛꯅꯈꯤ꯫ ꯈꯨꯠ ꯊꯣꯛꯅꯕ ꯑꯁꯤꯗꯩꯗ ꯂꯩꯀꯥꯏꯒꯤ ꯀ꯭ꯂꯕꯀꯤ ꯃꯩꯔꯥ ꯄꯥꯏꯕꯤꯁꯤꯡ ꯆꯪꯉꯛꯑꯒ ꯈꯥꯝꯗꯣꯛꯅꯕ ꯍꯣꯠꯅꯔꯤꯉꯩ ꯃꯔꯛꯁꯤꯗꯩꯁꯤꯗ ꯑꯩꯈꯣꯏꯒꯤ ꯕꯤꯁꯦꯟꯄꯨꯔ ꯄꯨꯂꯤꯁꯀꯤ ꯄꯨꯂꯤꯁ ꯇꯤꯝ ꯑꯃꯁꯨ ꯌꯧꯔꯛꯑꯦ꯫ ꯑꯗꯨꯒ ꯕꯤꯔꯖꯤꯠ ꯍꯥꯏꯔꯤꯕ ꯅꯨꯄꯥꯁꯤꯁꯨ ꯃꯥꯒꯤ ꯂꯅꯥꯏ ꯊꯕꯛ ꯆꯠꯂꯨꯕ꯭ꯔꯥ ꯀꯗꯥꯏ ꯆꯠꯂꯨꯕꯅꯣ ꯈꯪꯗꯦ, ꯃꯌꯥꯝꯅ ꯌꯧ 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 ꯂꯥꯡꯕ ꯃꯇꯝꯗꯨꯗ ꯕꯤꯔꯖꯤꯠ ꯍꯥꯏꯔꯤꯕ ꯃꯁꯥꯁꯤꯁꯨ ꯊꯧꯗꯣꯛ ꯊꯣꯛꯐꯝꯗꯨꯗ ꯌꯧꯁꯤꯜꯂꯛꯑꯒ ꯈꯠꯅ ꯆꯩꯅꯔꯤꯕꯗꯨ ꯃꯅꯤꯄꯨꯔꯒꯤ ꯄꯨꯂꯤꯁ ꯑꯃ ꯑꯣꯏꯔꯤꯕ ꯕꯤꯁꯅꯨꯄꯨꯔ ꯄꯨꯂꯤꯁꯅ ꯈꯠꯅ ꯆꯩꯅꯕꯗꯨ ꯈꯥꯝꯗꯣꯛꯑꯒ ꯕꯤꯔꯖꯤꯠ ꯃꯁꯥꯅꯁꯨ ꯈꯥꯝꯗꯣꯛꯑꯒ ꯑꯁꯣꯛꯄ ꯑꯩꯈꯣꯏꯕꯨꯅ ꯄꯨꯂꯤꯁ ꯀꯩꯅꯣꯗ ꯗꯣꯛꯇꯔꯗ ꯐꯥꯔꯁ ꯑꯦꯗ ꯄꯤꯅꯕꯒꯤꯗꯃꯛꯇ ꯀꯩꯅꯣ ꯇꯧꯔꯒ ꯊꯥꯗꯣꯔꯛꯑꯒ ꯉꯁꯥꯏꯒꯤ ꯕꯤꯔꯖꯤꯠ ꯍꯥꯏꯔꯤꯕ ꯑꯩꯒꯤ ꯏꯅꯥꯎꯁꯤꯒ ꯄꯨꯂꯤꯁꯀꯅ ꯊꯧꯗꯣꯛ ꯊꯣꯛꯏꯕ ꯀꯥꯡꯕꯨꯗꯨ ꯄꯨꯔ ꯆꯠꯈ꯭ꯔꯒ ꯕꯤꯁꯦꯟꯄꯨꯔ ꯄꯨꯂꯤꯁ ꯁ꯭ꯇꯦꯁꯟꯗ ꯍꯥꯏꯔꯤꯕ ꯊꯧꯗꯣꯛ ꯑꯁꯤ ꯀꯔꯤꯒꯨꯝꯕ ꯑꯃꯠꯇ ꯇꯧꯗꯅ ꯂꯣꯏꯁꯤꯟꯅꯕ ꯍꯥꯏꯗꯅ ꯉꯔꯥꯡꯁꯤ ꯌꯥꯅꯔꯒ ꯊꯥꯗꯣꯛꯈ꯭ꯔꯦꯅ ꯊꯥꯗꯣꯛꯈ꯭ꯔꯒ ꯑꯩ ꯏꯁꯥꯁꯨ FIR ꯑꯃ ꯄꯥꯜꯂꯒ ꯉꯁꯥꯏꯒꯤ ꯊꯧꯗꯣꯛ ꯊꯣꯛꯄ ꯑꯩꯉꯣꯟꯗ ꯈꯨꯠ ꯊꯥꯔꯛꯏꯕ ꯃꯤꯁꯤꯡꯗꯨꯒꯤ ꯃꯊꯛꯇ FIR ꯑꯃ ꯄꯥꯟꯅꯕ ꯍꯥꯏꯅ ꯍꯧꯖꯤꯛꯁꯨ ꯊꯧꯔꯥꯡ ꯇꯧꯔ ꯂꯩꯕꯅꯤ꯫ ꯑꯗꯨꯕꯨ ꯃꯈꯥ ꯇꯥꯅ ꯃꯈꯣꯏꯁꯨ ꯃꯈꯣꯏ ꯑꯁꯣꯛꯄ ꯃꯈꯣꯏꯅ ꯑꯗꯨꯝ ꯂꯥꯏꯌꯦꯡꯖꯕ, ꯑꯩꯈꯣꯏꯁꯨ ꯑꯩꯈꯣꯏꯅ ꯂꯥꯏꯌꯦꯡꯖꯕ ꯍꯥꯏꯕꯗꯨ ꯄꯨꯂꯤꯁꯇ ꯌꯥꯅꯔꯦ ꯍꯥꯏꯕꯗꯒꯤ ꯑꯩꯒꯤ ꯁꯣꯛꯏꯕ ꯄꯜꯂꯤꯕ ꯃꯌꯥꯝꯁꯤ ꯍꯧꯖꯤꯛ FIR ꯄꯥꯟꯗꯅ ꯂꯩꯔꯤ꯫ ꯑꯗꯨꯒ ꯌꯥꯝꯅ ꯂꯥꯏꯕꯛ ꯊꯤꯕ ꯑꯃꯅ ꯑꯩꯈꯣꯏꯒꯤ ꯊꯧꯕꯥꯜ, ꯍꯥꯎꯈꯥ, ꯀꯤꯌꯥꯝ ꯁꯤꯐꯥꯏꯅꯆꯤꯡꯕ ꯖꯒꯥꯗꯒꯤ ꯀ꯭ꯂꯕ 18ꯅ ꯄꯨꯟꯁꯤꯜꯂꯒ ꯁꯦꯝꯕ MCJCC ꯍꯥꯏꯕ ꯃꯥꯜꯂꯦ꯫ ꯑꯗꯨꯒ ꯃꯈꯣꯏꯒꯤ ꯋꯨꯃꯦꯟꯁ ꯋꯤꯡꯒ ꯍꯥꯏꯔꯤꯕ ꯀꯥꯡꯕꯨꯁꯤꯅ ꯄꯨꯟꯁꯤꯜꯂꯒ ꯊꯣꯛꯈ꯭ꯔꯤꯕ ꯊꯧꯗꯣꯛꯁꯤ ꯀꯔꯤꯅꯣ ꯒ꯭ꯌꯥꯟ ꯇꯥꯗꯅ ꯑꯩꯈꯣꯏꯒꯤ ꯅꯥꯀꯟ ꯅꯥꯝꯃꯈꯛꯀꯤ ꯌꯦꯡꯉꯀꯥꯟꯗ ꯉꯁꯤ ꯄ꯭ꯔꯦꯁꯇ ꯅꯠꯇ꯭ꯔꯒ ꯃꯅꯤꯄꯨꯔꯒꯤ ꯀꯩꯅꯣꯗ ꯅ꯭ꯌꯨꯁ ꯆꯦꯅꯦꯜ ꯈꯔꯗ ꯍꯥꯏꯔꯤꯕ ꯊꯧꯗꯣꯛ ꯑꯁꯤ ꯑꯩꯈꯣꯏꯒꯤ ꯑꯔꯥꯝꯕꯥꯏ ꯇꯦꯡꯒꯣꯜꯅꯆꯤꯡꯕ ꯑꯩꯈꯣꯏꯒꯤ ꯃꯅꯤꯄꯨꯔꯒꯤꯗꯃꯛꯇ ꯂꯩꯔꯤꯕ ꯂꯨꯞ ꯈꯔꯁꯨ ꯆꯤꯡꯊꯣꯛꯑꯒ ꯐꯖꯗꯅ ꯁꯨꯃꯥꯏꯅ ꯄꯨꯊꯣꯛꯑꯒ ꯇꯧꯕꯁꯤ ꯇꯧꯍꯟꯖꯅꯤꯡꯗꯦ꯫ ꯗꯔꯀꯥꯔ ꯂꯩꯕ ꯂꯩꯔꯒꯁꯨ ꯕꯤꯁꯦꯟꯄꯨꯔ ꯄꯨꯂꯤꯁꯇ ꯂꯥꯛꯄꯤꯌꯨ꯫ ꯊꯣꯛꯈ꯭ꯔꯤꯕ ꯊꯧꯗꯣꯛꯁꯤꯒꯤ ꯂꯪꯂꯥ ꯂꯪꯖꯤꯟ ꯑꯩꯈꯣꯏ ꯄꯨꯟꯅ ꯊꯤꯗꯣꯛꯃꯤꯟꯅꯔꯒ ꯍꯥꯏꯔꯤꯕ ꯇꯧꯔꯤꯕ ꯊꯕꯛꯁꯤꯗ ꯒꯦꯡ ꯅꯠꯇ꯭ꯔꯒ ꯈꯨꯄꯨ ꯍꯥꯏꯕ ꯑꯃ ꯃꯁꯤꯗ ꯀꯔꯤꯝꯇ ꯂꯩꯇꯦ꯫ ꯊꯧꯗꯣꯛ ꯊꯣꯛꯅꯔꯤꯕ ꯑꯅꯤꯃꯛꯀꯤ ꯖꯒꯥꯗꯨ ꯉꯔꯥꯡ ꯕꯤꯁꯦꯟꯄꯨꯔ ꯄꯨꯂꯤꯁꯇ ꯂꯣꯏꯁꯤꯟꯈ꯭ꯔꯕꯅꯤ꯫ ꯑꯗꯨꯒ ꯑꯩꯅ ꯑꯔꯣꯏꯕꯗ ꯍꯥꯏꯖꯅꯤꯡꯕꯅ, ꯍꯥꯏꯔꯤꯕ ꯉꯔꯥꯡꯒꯤ ꯊꯧꯗꯣꯛ ꯑꯁꯤꯗ ꯕꯤꯔꯖꯤꯠꯀꯤ ꯃꯁꯥꯒꯤ ꯂꯅꯥꯏꯒꯤ ꯊꯧꯗꯣꯛ ꯅꯠꯇ꯭ꯔꯒ ꯑꯔꯥꯝꯕꯥꯏꯒꯤ ꯀꯔꯤꯒꯨꯝꯕ ꯈꯨꯠ ꯑꯝꯇ ꯌꯥꯎꯗꯦꯅ ꯑꯩꯅ ꯋꯥꯐꯝꯁꯤ ꯁꯦꯡꯗꯣꯛꯆꯔꯤ꯫